ꯂꯥꯏꯅꯤꯡ ꯑꯣꯏꯔꯛꯄ ꯐ꯭ꯔꯤ ꯃꯨꯚꯃꯦꯟ ꯑꯊꯨꯕ ꯃꯇꯝꯗ ꯌꯥꯒꯗꯧꯔꯦ ꯍꯥꯏꯕ ꯄꯨꯂꯤꯁꯀꯤ ꯁꯣꯔꯁ ꯑꯃꯅ ꯐꯣꯡꯗꯣꯔꯛꯂꯤ ꯑꯣꯖꯥ꯫ ꯃꯁꯤ ꯑꯩꯈꯣꯏꯒꯤ ꯂꯩꯉꯥꯛꯅ ꯄꯨꯔꯛꯄ ꯉꯝꯗ꯭ꯔꯒꯁꯨ ꯐꯦꯕ꯭ꯔꯨꯋꯥꯔꯤꯒꯤ 13, 2025ꯗꯒꯤ ꯁ꯭ꯇꯦꯠ ꯑꯁꯤꯗ ꯆꯠꯅꯍꯜꯂꯛꯂꯤꯕ ꯄ꯭ꯔꯁꯤꯗꯦꯟꯠ ꯔꯨꯜ ꯂꯩꯉꯥꯛꯀꯤ ꯈꯨꯠꯊꯥꯡꯗ ꯍꯣꯝ ꯃꯤꯅꯤꯁꯇ꯭ꯔꯤꯒꯤ ꯑꯩꯈꯣꯏꯒꯤ ꯂꯥꯟ ꯑꯁꯤꯒꯤ ꯋꯥꯔꯣꯏꯁꯤꯟ ꯄꯨꯔꯛꯅꯕ ꯃꯊꯧ ꯇꯥꯕꯁꯤꯡ ꯂꯧꯈꯠꯂꯛꯄꯒꯤ ꯃꯅꯨꯡꯗ ꯑꯩꯈꯣꯏꯒꯤ ꯐ꯭ꯔꯤ ꯃꯨꯚꯃꯦꯟꯠ ꯑꯁꯤꯁꯨ ꯌꯥꯔꯒꯅꯤ ꯍꯥꯏꯕꯒꯤ ꯑꯩꯈꯣꯏꯒꯤ ꯄꯨꯂꯤꯁ ꯁꯣꯔꯁꯇꯒꯤ ꯄꯥꯎ ꯑꯃꯗꯤ ꯐꯪꯉꯦ ꯑꯣꯖꯥ꯫ ꯃꯁꯤꯗ ꯀꯩ ꯑꯣꯖꯥꯒꯤ ꯈꯤꯇꯪ ꯃꯣꯠ ꯐꯣꯡꯗꯣꯛꯄꯤꯌꯨ꯫ ꯑꯗꯨꯒꯤ ꯑꯗꯨꯁꯨ ꯑꯃꯨꯛ ꯁꯥꯟꯅꯔꯛꯑꯦ ꯑꯃꯨꯛ꯫ ꯑꯃꯨꯛ ꯁꯥꯟꯅꯔꯦ꯫ ꯑꯩꯈꯣꯏꯁꯨ ꯀꯣꯏꯕꯤ ꯁꯥꯟꯅꯐꯝꯅꯦꯕ ꯑꯩ꯫ ꯄꯨꯂꯤꯁꯀꯤ ꯁꯣꯔꯁ ꯍꯥꯏꯅꯤꯀꯣ꯫ ꯄꯨꯂꯤꯁꯁꯤꯁꯨ ꯅꯨꯡꯁꯤ, ꯃꯅꯤꯄꯨꯔꯒꯤ ꯂꯣ ꯑꯦꯟ ꯑꯣꯔꯗꯔ, ꯃꯌꯥꯝꯒꯤ ꯄꯨꯟꯁꯤ ꯂꯟ ꯊꯨꯝ ꯉꯥꯛꯅ ꯍꯣꯠꯅꯕ ꯃꯅꯤꯄꯨꯔ ꯄꯨꯂꯤꯁꯅ ꯂꯧꯔꯤꯕ ꯊꯧꯗꯥꯡ ꯍꯥꯏꯁꯤꯗꯤ ꯌꯥꯝ ꯊꯥꯒꯠꯅꯤꯡꯉꯥꯏꯅꯤ꯫ ꯑꯩꯈꯣꯏꯒꯤ ꯄꯨꯂꯤꯁꯀꯤ ꯃꯔꯛꯇ ꯈꯔ ꯇꯤꯟ ꯆꯪꯕ ꯌꯥꯎꯔꯝꯕꯗꯨꯅ ꯑꯃꯅꯤ꯫ ꯃꯄꯨꯡ ꯑꯣꯏꯕꯗꯤ ꯃꯔꯩꯕꯥꯛꯀꯤꯗꯃꯛꯇ, ꯑꯩꯈꯣꯏꯒꯤ ꯚꯥꯔꯠꯀꯤꯗꯃꯛꯇ ꯑꯩꯈꯣꯏ ꯇꯧꯕꯅꯦ, ꯍꯣꯠꯅꯔꯤꯅꯤꯀꯣ꯫ ꯄꯨꯂꯤꯁꯀꯤ ꯁꯣꯔꯁ ꯍꯥꯏ ꯆꯨꯝꯃꯝꯕꯗꯤ ꯌꯥꯏ꯫ ꯑꯗꯣ ꯚꯥꯔꯠ ꯁꯔꯀꯥꯔ ꯁꯥꯟꯅꯩꯁꯤ ꯀꯔꯤꯅꯣꯕ? ꯃꯇꯝ ꯀꯨꯏꯅ 2023ꯒꯤ ꯃꯦ 3ꯗꯒꯤ ꯍꯧꯖꯤꯛ ꯐꯥꯎꯕꯗ ꯆꯠꯄ ꯌꯥꯗꯗꯅ, ꯂꯩꯈꯥꯒꯤ ꯂꯝꯕꯤꯁꯤ ꯆꯠꯄ ꯉꯝꯗꯗꯅ ꯂꯩꯗꯅ ꯂꯩꯔꯛꯑꯦ꯫ ꯂꯩꯔꯛꯄ ꯃꯇꯝ ꯑꯁꯤꯗ ꯍꯧꯖꯤꯛꯇꯁꯨ ꯆꯠꯄꯗꯒꯤ ꯁꯦꯅꯥꯄꯇꯤꯗꯒꯤ ꯂꯥꯛꯄ ꯌꯥꯔꯅꯤ, ꯀꯥꯡꯄꯣꯛꯄꯤꯗꯒꯤ ꯂꯥꯛꯑꯀꯥꯟꯗ ꯏꯝꯐꯥꯜ ꯑꯦꯌꯥꯔꯄꯣꯔꯠꯇ ꯑꯦꯔꯣꯄ꯭ꯂꯦꯟ ꯇꯣꯡꯉꯒ ꯆꯠꯄ ꯌꯥꯔꯅꯤ꯫ ꯑꯗꯒꯤ ꯑꯩꯈꯣꯏ ꯃꯣꯔꯦ ꯂꯝꯕꯤ ꯍꯥꯏꯕ ꯑꯁꯤ ꯃꯤꯒꯤ ꯇ꯭ꯔꯦꯗ ꯑꯆꯧꯕ ꯑꯩꯈꯣꯏꯒꯤ ꯃꯤꯒꯤ ꯃꯣꯔꯦꯁꯤꯅ ꯃꯤ ꯍꯕ ꯑꯣꯏꯔꯀꯥꯟꯗ ꯂꯂꯣꯟ ꯏꯇꯤꯛ ꯊꯕꯛꯁꯤꯗ ꯑꯩꯈꯣꯏ ꯑꯆꯧꯕ ꯀꯔꯕꯥꯔ ꯋꯥꯔꯥ ꯃꯌꯥꯝ ꯑꯃ, ꯃꯌꯥꯝ ꯑꯇꯩ ꯑꯇꯩ ꯃꯌꯥꯝ ꯑꯃ ꯍꯤꯡꯖꯗꯅ ꯂꯩꯔꯝꯃꯤꯅꯦꯕ꯫ ꯃꯣꯔꯦ ꯂꯝꯕꯤꯁꯦ ꯑꯩꯈꯣꯏ ꯆꯠꯄ ꯌꯥꯗꯅ ꯂꯩꯔꯦꯕ꯫ ꯃꯁꯤ ꯆꯠꯄ ꯌꯥꯍꯜꯂꯅꯤꯅ ꯍꯥꯏꯔꯛꯑꯦꯕ꯫ ꯌꯥꯕꯒꯤ ꯑꯃꯒꯤ ꯁꯣꯔꯁ ꯑꯃ ꯂꯩꯔꯦ ꯍꯥꯏꯔꯤꯅꯦꯕ꯫ ꯀꯔꯤꯅꯣ ꯁꯣꯔꯁꯇꯨꯗꯤ ꯀꯩꯅꯣ ꯅꯔꯦꯟꯗ꯭ꯔ ꯃꯣꯗꯤꯅꯒ ꯍꯥꯏꯔꯛꯑꯦꯕ ꯍꯥꯏꯔꯛꯑꯖꯥꯠꯂꯣ? ꯇꯨꯃꯤꯟꯅꯒ? ꯃꯪꯗꯒ ꯍꯥꯏꯔꯛꯏꯔꯥ? ꯑꯗꯨꯅꯒ ꯇꯦꯂꯤꯐꯣꯟꯗ ꯍꯥꯏꯔꯛꯏꯖꯥꯔꯥ? ꯆꯠꯄ ꯌꯥꯍꯜꯂꯅꯤ ꯀꯥꯏꯅꯒ? ꯀꯩꯅꯣ ꯃꯁꯥꯒꯤ ꯂꯝꯕꯤꯗ ꯆꯠꯄ ꯌꯥꯍꯜꯂꯅꯤ ꯍꯥꯏꯕꯁꯤꯕꯨ ꯐꯣꯡꯅ ꯍꯥꯏꯁꯤ ꯀꯔꯤꯒꯤꯅꯣꯕ? ꯁꯣꯔꯁꯀ ꯇꯣꯛꯑꯁꯦꯕ ꯑꯩ ꯍꯥꯏꯁꯤꯕꯨꯕ꯫ ꯁꯤꯗ ꯑꯩꯈꯣꯏ ꯑꯗꯨꯝ ꯈꯪꯉꯦꯃꯤ, ꯁꯤꯗ ꯈꯪꯉꯦꯕ ꯑꯩꯗꯤ꯫ ꯀꯅꯥꯅ ꯂꯝꯕꯤ ꯊꯤꯡꯉꯤꯅꯣ? ꯀꯅꯥꯅ ꯆꯠꯄ ꯌꯥꯍꯟꯗ꯭ꯔꯤꯅꯣ ꯍꯥꯏꯕꯁꯤ ꯑꯗꯨ ꯑꯗꯨꯝ ꯈꯪꯉꯦꯕ꯫ ꯑꯗꯨꯗꯤ ꯃꯤꯒꯤ ꯅꯦꯁꯅꯦꯜ ꯍꯥꯏꯋꯦ, ꯑꯗꯒꯤ ꯃꯩꯇꯩ ꯁ꯭ꯇꯦꯠ ꯍꯥꯏꯋꯦ ꯃꯌꯥꯝ ꯆꯠꯄ ꯊꯤꯡꯕ ꯉꯝꯃꯤꯁꯦ, ꯊꯤꯡꯕ ꯉꯝꯃꯤꯁꯦ, ꯃꯁꯤ ꯏꯟꯗꯤꯌꯥꯒꯤ ꯑꯣꯏꯕ ꯌꯦꯛꯅꯕꯅꯤ, ꯃꯌꯥꯝ ꯌꯦꯛꯅꯕꯅꯤ꯫ ꯃꯗꯨꯗꯤ ꯍꯥꯟꯅ ꯚꯥꯔꯠꯁꯦ ꯔꯨꯜꯁ ꯂꯣ ꯆꯠꯅꯕ ꯂꯩ, ꯑꯥꯏꯟ ꯆꯠꯅꯕꯅꯤ, ꯃꯣꯏ ꯍꯥꯟꯅ ꯑꯥꯏꯟꯒꯤ ꯃꯇꯨꯡ ꯏꯟꯅ ꯐꯥꯔꯒ ꯃꯣꯏ ꯂꯥꯛꯁꯤꯜꯂꯣꯏꯗ꯭ꯔꯕ? ꯀꯩ ꯊꯣꯛꯑꯦ, ꯚꯨꯠ ꯊꯣꯛꯑꯦ ꯍꯥꯏꯇꯥꯔꯒꯗꯤ ꯑꯗꯨ ꯍꯥꯟꯅ ꯂꯣꯏꯁꯤꯟꯗ꯭ꯔꯣ? ꯍꯥ, ꯑꯁꯥꯝꯒꯤ ꯖꯪꯒꯜꯗ ꯁꯥꯃꯨ ꯂꯝꯁꯥ ꯂꯩꯔꯦ ꯍꯥꯏꯗꯤ ꯑꯗꯨ ꯍꯥꯟꯅ ꯇꯥꯟꯊꯣꯛꯇ꯭ꯔꯣ? ꯑꯗꯨꯒ ꯒꯥꯔꯤ ꯆꯠꯇ꯭ꯔꯣ? ꯑꯗꯨ ꯍꯥꯟꯅ ꯊꯕꯛꯁꯦ ꯍꯥꯟꯅ ꯑꯗꯨ ꯍꯥꯟꯅ ꯂꯧꯈꯠꯀꯗꯕꯅꯦꯕ꯫ ꯑꯗꯨꯃꯥꯏꯅ ꯂꯝꯕꯤ ꯊꯤꯡꯉꯦꯕ, ꯃꯤ ꯐꯥꯔꯒ ꯍꯥꯠꯀꯅꯦꯅ ꯉꯥꯏꯗꯅ ꯂꯩꯔꯕ ꯀꯥꯡꯕꯨꯗꯨꯅ ꯑꯗꯨꯝ ꯆꯍꯤ 2.5ꯁꯤ ꯌꯣꯛꯈꯠꯇꯅ ꯊꯝꯃꯒ ꯍꯧꯖꯤꯛ ꯋꯥꯏꯗ ꯑꯩꯈꯣꯏꯒꯤ ꯃꯥꯡꯕ ꯇꯥꯛꯄ ꯂꯣꯏꯔꯒ ꯋꯥꯈꯜ ꯇꯥꯔꯦꯅ ꯑꯗꯨꯁꯨ ꯐꯖꯅ ꯂꯥꯎꯊꯣꯛꯀꯗꯕ꯫ ꯀꯩꯗꯧꯒꯦ? ꯃꯃꯥꯡꯗ ꯑꯩꯈꯣꯏꯒꯤ ꯌꯨꯅꯤꯌꯟ ꯍꯣꯝ ꯃꯤꯅꯤꯁꯇꯔꯅ ꯐꯦꯕ꯭ꯔꯨꯋꯥꯔꯤ ꯀꯌꯥꯗꯅꯣ ꯑꯩ ꯀꯥꯎꯔꯦ, ꯅꯦꯁꯅꯦꯜ ꯍꯥꯏꯋꯦ ꯆꯠꯄ ꯌꯥꯔꯅꯦꯅ ꯂꯥꯎꯊꯣꯛꯈꯤꯗꯥꯏꯅꯦ? ꯃꯁꯥꯃꯛꯅ ꯂꯥꯎꯊꯣꯛꯄꯗꯨꯕꯨ ꯊꯥꯖꯗꯅ ꯑꯩꯈꯣꯏꯒꯤ ꯃꯌꯥꯝ ꯆꯠꯀꯦꯅ ꯆꯠꯄ ꯃꯇꯝꯗ ꯁꯦꯛꯃꯥꯏ ꯂꯥꯟꯕ ꯉꯝꯕ꯭ꯔꯣ? ꯀꯥꯡꯄꯣꯛꯄꯤ ꯌꯧꯕ ꯃꯇꯝꯗ ꯏ ꯅꯥꯏ ꯇꯥꯟꯅꯗꯕ꯭ꯔꯣ? ꯁꯤ ꯑꯣꯖꯥ ꯃꯣꯏ ꯃꯃꯥꯡ ꯅꯠꯇ꯭ꯔꯕ? ꯍꯟꯅ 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 ꯉꯥꯡꯅꯔꯒ ꯑꯩꯈꯣꯏꯒꯤ ꯃꯃꯥꯡꯗ ꯑꯣꯏꯔꯝꯕ ꯃꯌꯥꯝ, ꯃꯔꯩ ꯃꯟꯇ꯭ꯔꯤ ꯑꯣꯏꯔꯝꯕ ꯃꯌꯥꯝ, MLA ꯑꯣꯏꯔꯝꯕ ꯃꯌꯥꯝ, ꯑꯗꯨ ꯃꯔꯩꯕꯥꯛ ꯅꯤꯡꯕ ꯃꯌꯥꯝꯅ ꯇꯨꯃꯤꯟꯅ ꯍꯥꯏꯕꯁꯨ ꯉꯝꯗꯅ ꯍꯜꯂꯛꯑꯒꯅ ꯍꯜꯂꯛꯈꯤꯕ ꯅꯠꯇ꯭ꯔꯕ? ꯇꯨꯍꯠꯀꯅꯤ, ꯑꯩꯈꯣꯏ ꯇꯨꯍꯠꯀꯅꯤ꯫ ꯑꯄꯨꯟꯕꯒꯤ ꯈꯣꯜꯂꯥꯎ, ꯑꯄꯨꯟꯕꯒꯤ ꯄꯥꯡꯒꯜ ꯊꯧꯅꯥ, ꯑꯆꯨꯝꯕ ꯍꯥꯏꯕꯗꯣ ꯃꯌꯥꯝ ꯄꯨꯟꯅ ꯍꯦꯛ ꯎꯠꯄ ꯉꯝꯗ꯭ꯔꯤꯕ ꯑꯣꯏꯗꯤ ꯑꯩꯈꯣꯏ ꯇꯨꯍꯠꯈꯤꯒꯅꯤ꯫ ꯅꯨꯡꯄꯥꯛ ꯃꯈꯥꯗ ꯂꯩꯕ ꯅꯤꯡꯊꯧ ꯑꯣꯏꯈꯤꯒꯅꯤ꯫ ꯑꯃꯒ ꯑꯃꯒ ꯁꯥꯟꯅ ꯇꯤꯟꯅꯕ ꯌꯥꯔꯣꯏ꯫ ꯑꯗꯨꯅ ꯍꯧꯖꯤꯛꯀꯤ ꯄꯨꯂꯤꯁꯀꯤ ꯁꯣꯔꯁ ꯍꯥꯏꯔꯤꯗꯣ ꯆꯨꯝꯃꯒꯗꯤ ꯌꯥꯝꯅ ꯌꯥꯝꯅ ꯌꯥꯏꯐꯕ ꯑꯃꯅꯤ꯫ ꯑꯗꯨꯅ ꯄꯨꯂꯤꯁꯀꯤ ꯁꯣꯔꯁ ꯅꯠꯇꯕꯤꯗ, ꯄꯨꯂꯤꯁꯇ ꯑꯆꯨꯝꯕ ꯇꯧꯕ ꯉꯥꯛꯇꯅꯤꯀꯣ, ꯄꯨꯂꯤꯁ ꯅꯠꯇꯕꯤꯗ ꯑꯩꯈꯣꯏꯒꯤ ꯚꯥꯔꯠꯀꯤ ꯄ꯭ꯔꯥꯏꯝ ꯃꯤꯅꯤꯁꯇꯔꯅ, ꯌꯨꯅꯤꯌꯟ ꯍꯣꯝ ꯃꯤꯅꯤꯁꯇꯔꯅ ꯐꯣꯡꯅ ꯂꯥꯎꯊꯣꯛꯀꯗꯕꯅꯦꯕ꯫ ꯀꯔꯤꯒꯤ ꯂꯣꯟꯅ ꯍꯥꯏꯗꯣꯔꯤꯕꯅꯣ? ꯀꯣꯟꯅ ꯃꯩꯇꯩꯅ ꯊꯤꯡꯉꯦ, ꯃꯩꯇꯩꯒꯤ ꯇꯧꯔꯣ ꯀꯝꯃꯨꯅꯤꯇꯤꯗ ꯅꯦꯁꯅꯦꯜ ꯍꯥꯏꯋꯦ ꯊꯤꯡꯉꯦꯅ ꯍꯥꯠꯂꯦ, ꯃꯩꯇꯩꯅ ꯇꯧꯕꯅꯤ, ꯃꯩꯇꯩꯒꯤ ꯃꯔꯥꯜ ꯐꯪꯖꯁꯅꯨ, ꯑꯗꯨ ꯇꯧꯁꯅꯨ ꯍꯥꯏꯗꯤ꯫ ꯉꯁꯤꯐꯥꯎꯗ ꯑꯩꯈꯣꯏ ꯃꯩꯇꯩꯁꯤꯡꯅ ꯑꯩꯈꯣꯏꯒꯤ ꯀꯨꯀꯤ ꯑꯃꯗ ꯑꯩꯈꯣꯏ ꯏꯝꯐꯥꯜ ꯐꯥꯎ ꯂꯥꯛꯑꯦ ꯈꯣꯠꯂꯦ ꯍꯥꯏꯕꯗ ꯑꯩꯈꯣꯏꯅ ꯍꯥꯠꯀꯅꯤ ꯍꯥꯠꯄ ꯂꯩꯈ꯭ꯔꯕ꯭ꯔꯥ? ꯌꯦꯡꯉꯣꯕ꯫ ꯑꯗꯣ ꯁꯨꯃꯥꯏꯅ ꯇꯧꯕ ꯑꯅꯤꯁꯤꯒꯤ ꯃꯔꯛꯇ ꯑꯩꯈꯣꯏꯒꯤ ꯀꯨꯏꯅ ꯁꯥꯟꯅꯗꯅ ꯊꯝꯕꯁꯤꯗꯤ ꯆꯨꯝꯗꯦ꯫ ꯑꯗꯨꯕꯨ ꯍꯥꯏꯔꯤꯕ ꯁꯣꯔꯁꯇꯨꯅ ꯆꯨꯝꯕ ꯇꯥꯕ ꯑꯣꯏꯔꯒꯗꯤ ꯑꯩꯈꯣꯏ ꯌꯥꯝꯅ ꯐꯩ꯫ ꯑꯗꯣ ꯑꯆꯨꯝꯕ ꯁꯣꯔꯁꯇꯣ ꯄꯕ꯭ꯂꯤꯛ ꯗꯣꯃꯦꯟꯗ ꯑꯩꯈꯣꯏꯒꯤ ꯚꯥꯔꯠꯀꯤ Prime Minister, Union Home Minister ꯃꯣꯏ ꯃꯌꯥꯝꯅ ꯂꯥꯎꯊꯣꯛꯀꯗꯕꯅꯦꯕ꯫ ꯀꯩꯒꯤꯅꯣ? ꯚꯥꯔꯠ ꯍꯥꯏꯕꯁꯤꯒꯤꯗ ꯌꯥꯎꯔꯤꯕ ꯑꯩꯈꯣꯏꯒꯤ ꯃꯅꯤꯄꯨꯔꯅꯤ꯫ ꯚꯥꯔꯠꯅ ꯅꯤꯡꯈꯥ ꯇꯝꯕ ꯐꯪꯗ꯭ꯔꯤꯉꯩꯗ ꯃꯅꯤꯄꯨꯔꯅ ꯅꯣꯡ ꯇꯥꯍꯟꯕ ꯐꯪꯈ꯭ꯔꯕꯅꯤ꯫ ꯆꯍꯤ 3000-4000ꯒꯤ ꯏꯇꯤꯍꯥꯁ ꯂꯩꯖꯗꯅ ꯃꯅꯤꯡ ꯇꯝꯅ ꯂꯩꯔꯤꯕ ꯂꯩꯕꯥꯛ ꯑꯃꯅꯤ꯫ ꯑꯩꯈꯣꯏꯗ ꯃꯔꯖꯔ ꯑꯦꯒ꯭ꯔꯤꯃꯦꯟꯗ ꯄꯨꯟꯈꯤꯕꯅꯤ ꯀꯣ, ꯑꯗꯨ ꯂꯩꯈꯤꯕꯅꯤ꯫ ꯑꯗꯨ ꯃꯅꯤꯄꯨꯔꯒꯤ ꯑꯄꯨꯟꯕ ꯁꯛꯇꯝ ꯊꯨꯒꯥꯏꯕ ꯍꯥꯏꯕꯁꯦ ꯚꯥꯔꯠꯀꯤ ꯑꯄꯨꯟꯕ ꯁꯛꯇꯝ ꯊꯨꯒꯥꯏꯕ ꯆꯞ ꯃꯥꯟꯅꯩ꯫ ꯌꯥꯔꯣꯏ, ꯑꯩꯈꯣꯏ ꯂꯩꯔꯤꯉꯩꯗ ꯃꯅꯤꯄꯨꯔꯒꯤ ꯂꯩꯔꯤꯕ ꯏꯟꯗꯤꯖꯤꯅꯁ ꯄꯤꯄꯜ ꯃꯌꯥꯝ ꯄꯨꯝꯅꯃꯛ ꯅꯨꯡꯁꯤꯅ ꯂꯩꯃꯤꯟꯅꯧ꯫ ꯑꯗꯨꯒꯤ ꯃꯇꯨꯡꯗ ꯌꯥꯎꯔꯤ ꯏꯂꯤꯒꯦꯜ ꯏꯃꯤꯒ꯭ꯔꯦꯟ꯫ ꯑꯁꯣꯝꯗꯒꯤ ꯆꯪꯉꯛꯄ, ꯃ꯭ꯌꯥꯟꯃꯥꯔꯗꯒꯤ ꯑꯗꯨꯒꯤ ꯆꯪꯉꯛꯄ ꯃꯌꯥꯝ ꯄꯨꯝꯅꯃꯛ, ꯇꯦꯔꯣꯔꯤꯁꯀꯤ ꯃꯌꯥꯝ ꯄꯨꯝꯅꯃꯛꯇꯣ ꯇꯥꯟꯊꯣꯛꯈꯤꯒꯅꯤ ꯍꯥꯏꯗꯅꯁꯨ ꯍꯟꯗꯛ ꯄ꯭ꯔꯥꯏꯝ ꯃꯤꯅꯤꯁꯇꯔ ꯂꯥꯛꯄ ꯃꯇꯝꯗ ꯀꯩꯅꯣꯗ, ꯆꯨꯔꯆꯥꯟꯄꯨꯔꯗ ꯄ꯭ꯔꯥꯏꯝ ꯃꯤꯅꯤꯁꯇꯔꯒ ꯖꯦꯠꯀꯤ ꯑꯣꯏꯒ ꯐꯝꯃꯤꯟꯅꯔꯤꯕ ꯃꯅꯤꯄꯨꯔꯒꯤ ꯒꯚꯔꯅꯔ ꯑꯖꯣꯏ ꯀꯨꯃꯥꯔ ꯚꯜꯂꯥꯅ ꯍꯥꯏꯔꯦꯅ, ꯃꯅꯤꯄꯨꯔꯗꯒꯤ ꯑꯩꯈꯣꯏ ꯏꯂꯤꯒꯦꯜ ꯏꯃꯤꯒ꯭ꯔꯦꯟꯁꯤꯡ ꯈꯟꯗꯣꯛꯀꯅꯤ ꯍꯥꯏꯅ꯫ ꯑꯗꯣ ꯃꯥꯅ ꯉꯥꯡꯉꯤꯕ ꯋꯥꯐꯝ ꯑꯗꯣ ꯄ꯭ꯔꯥꯏꯝ ꯃꯤꯅꯤꯁꯇꯔꯅ ꯉꯥꯡꯉꯤꯅꯦꯕ꯫ ꯄ꯭ꯔꯥꯏꯝ ꯃꯤꯅꯤꯁꯇꯔ ꯉꯥꯡꯉꯒ ꯆꯞ ꯃꯥꯟꯅꯩ ꯍꯥꯏꯕꯒꯤ ꯂꯧꯕ ꯌꯥꯏ ꯍꯥꯏꯕꯅꯤꯀꯣ꯫ ꯑꯗꯨ ꯑꯣꯏꯔꯒꯗꯤ ꯍꯧꯖꯤꯛ ꯐꯥꯎꯕ ꯑꯩꯈꯣꯏ ꯏꯂꯤꯒꯦꯜ ꯏꯃꯤꯒ꯭ꯔꯦꯟꯗꯨ ꯈꯟꯗꯣꯛꯄꯒꯤ ꯊꯕꯛꯇꯤ ꯃꯣꯏ ꯍꯧꯔꯤꯕ꯭ꯔꯥ? ꯌꯦꯡꯉꯨꯅꯦ, ꯅꯩꯅꯁꯦꯕ꯫ ꯁꯤ ꯀꯅꯥꯅꯣ ꯈꯪꯉꯤ ꯄꯣꯠꯅꯤ, ꯂꯥꯟ ꯀꯅꯥꯅ ꯍꯧꯔꯛꯏ, ꯀꯅꯥꯅ ꯀꯥꯞꯄꯤ? ꯆꯨꯔꯆꯥꯟꯄꯨꯔꯗꯒꯤ ꯏꯄꯤꯁꯦꯟꯇꯔ ꯑꯣꯏꯔ ꯍꯧꯔꯛꯏꯅꯤ꯫ ꯃꯇꯝꯗꯨꯗ ꯒꯕꯔꯅꯔ, ꯃꯅꯤꯄꯨꯔ ꯒꯕꯔꯅꯔ, ꯑꯩꯈꯣꯏ ꯃꯅꯤꯄꯨꯔꯒꯤ ꯄꯣꯄꯨꯂꯔ ꯒꯚꯔꯟꯃꯦꯟ ꯂꯩꯔꯤꯕꯅꯤ꯫ ꯑꯩꯈꯣꯏ ꯆꯤꯐ ꯃꯤꯅꯤꯁꯇꯔ ꯕꯤꯔꯦꯟ ꯃꯁꯥꯃꯛ ꯑꯩꯈꯣꯏ ꯂꯩꯔꯤꯕꯅꯤ꯫ ꯑꯗꯨ ꯆꯨꯔꯆꯥꯟꯄꯨꯔꯗ ꯊꯨꯒꯥꯏꯗꯅ ꯚꯥꯔꯠꯀꯤ ꯐꯤꯔꯥꯟ ꯃꯩ ꯊꯥꯗꯣꯛꯄ, ꯃꯤ ꯑꯗꯩ ꯖꯤꯝ ꯊꯨꯒꯥꯏꯕ, ꯑꯗꯒꯤ ꯃꯩ ꯊꯥꯕ ꯃꯌꯥꯝ ꯃꯌꯥꯝꯃꯛꯇꯣ ꯃꯇꯝ ꯑꯗꯨꯗ ꯆꯨꯔꯆꯥꯟꯄꯨꯔ ꯂꯩꯔꯤꯕ ꯑꯩꯈꯣꯏꯒꯤ state security force, central force, paramilitary force, ꯃꯅꯤꯄꯨꯔꯒꯤ ꯂꯩꯉꯥꯛꯀꯤ ꯑꯆꯧꯕ ꯆꯤꯐ ꯃꯤꯅꯤꯁꯇꯔ ꯂꯩꯔꯤꯕ ꯃꯗꯨꯕꯨ ꯀꯟꯇ꯭ꯔꯣꯜ ꯇꯧꯕ ꯉꯝꯈꯤꯕ꯭ꯔꯥꯕ? ꯌꯦꯡꯉꯣ, ꯃꯣꯏ ꯂꯩ ꯂꯩꯅ ꯑꯩꯈꯣꯏ ꯃꯁꯤꯕꯨ ꯖꯣꯟ ꯑꯣꯐ ꯗꯦꯊ ꯑꯁꯤꯕ ꯀꯌꯥꯗ ꯇꯥꯈꯤꯕ ꯅꯠꯇ꯭ꯔꯣ? ꯑꯗꯨ ꯂꯣꯏꯅ ꯈꯪꯉꯕꯅꯤ, ꯂꯣꯏ ꯈꯪꯉꯕ ꯎꯅꯔꯕ ꯉꯥꯛꯇꯅꯤ꯫ ꯑꯗꯨꯅꯗꯤ ꯚꯥꯔꯠ ꯂꯩꯉꯥꯛ, ꯃꯅꯤꯄꯨꯔ ꯂꯩꯉꯥꯛ ꯂꯣꯏ ꯈꯪꯉꯤ꯫ ꯂꯥꯟꯁꯦ ꯀꯅꯥꯅ ꯍꯧꯔꯛꯏꯕꯅꯣ, ꯀꯅꯥ ꯂꯝꯕꯤ ꯊꯤꯡꯉꯤꯕꯅꯣ, ꯀꯔꯤ ꯂꯣꯏꯅ ꯈꯪꯉꯦꯕ꯫ ꯈꯪꯕ ꯑꯣꯏꯔꯒꯗꯤ ꯑꯩꯈꯣꯏꯒꯤ ꯑꯗꯨ ꯑꯩꯈꯣꯏꯅ ꯃꯣꯏꯒꯤꯗꯣ ꯑꯩꯈꯣꯏꯅ ꯇꯧꯁꯦꯕ꯫ ꯑꯩꯈꯣꯏ ꯍꯥꯏꯗꯤ ꯃꯣꯏꯗꯣ ꯑꯩꯈꯣꯏꯅ ꯑꯗꯨ ꯍꯥꯟꯅ ꯇꯧꯁꯦꯕ꯫ ꯑꯗꯨ ꯍꯥꯟꯅ ꯑꯩꯈꯣꯏꯒꯤ ꯑꯥꯏꯟꯒꯤ ꯃꯇꯨꯡ ꯏꯟꯅ ꯃꯣꯏ ꯐꯖꯅ ꯑꯩꯈꯣꯏ ꯐꯖꯅ ꯇꯝꯕꯤꯁꯦꯕ꯫ ꯑꯗꯨ ꯅꯠꯇꯅ ꯆꯥꯎꯔꯕ ꯚꯥꯔꯠꯀꯤ ꯏꯟꯗꯤꯌꯥꯟ ꯌꯨꯅꯤꯌꯟꯗ ꯂꯩꯔꯤꯕ ꯚꯥꯔꯠꯀꯤꯗ ꯃꯅꯤꯄꯨꯔ ꯌꯥꯎꯖꯔꯒ ꯃꯅꯤꯄꯨꯔꯒꯨꯝꯕ ꯁ꯭ꯇꯦꯠ ꯑꯁꯤꯗ, ꯑꯗꯨꯁꯨ ꯃꯤꯒꯤ ꯅꯣꯔꯠ ꯏꯁꯠꯀꯤ ꯁ꯭ꯇꯦꯠ, ꯕꯣꯔꯗꯔ ꯁ꯭ꯇꯦꯠ ꯑꯣꯏꯔꯤꯕꯁꯤꯗ ꯆꯥꯛꯊꯨꯡ ꯐꯤꯊꯨꯡꯗꯗꯅ ꯆꯍꯤ ꯑꯃꯒ ꯑꯅꯤ ꯃꯈꯥꯏꯕꯨ ꯃꯣꯏꯅ ꯕꯤꯗꯣꯟꯅ ꯂꯥꯡꯈꯠꯇꯅ ꯊꯝꯕ, ꯏꯟꯗꯤꯌꯥ ꯒꯚꯔꯟꯃꯦꯟ ꯈꯖꯤꯛ ꯐꯥꯎꯕ ꯄ꯭ꯔꯥꯏꯝ ꯃꯤꯅꯤꯁꯇꯔ ꯂꯥꯛꯑꯒ ꯂꯥꯟ ꯂꯣꯏꯁꯤꯟꯅꯦꯅ ꯍꯥꯏꯕꯤꯗꯕ꯫ ꯑꯗꯨꯒ ꯍꯧꯖꯤꯛꯅ ꯁꯔꯀꯥꯔ ꯁꯦꯝꯃꯅꯤ, ꯄꯥꯏꯁꯤꯟꯈ꯭ꯔꯦ, ꯑꯗꯨ ꯇꯧꯈ꯭ꯔꯦ, ꯑꯗꯩ ꯅꯦꯁꯅꯦꯜ ꯍꯥꯏꯋꯦ ꯆꯠꯍꯜꯂꯒꯅꯤ, ꯑꯗꯨ ꯇꯧꯔꯅꯤ ꯍꯥꯏꯅ ꯄꯪꯍꯥꯏꯗ ꯍꯥꯏ ꯂꯩ꯫ ꯑꯩꯈꯣꯏ ꯄꯪꯇꯥ ꯇꯧ ꯍꯥꯏꯕ꯭ꯔꯕ? ꯄꯪꯇꯥ ꯇꯧ ꯍꯥꯏꯕ꯭ꯔꯕ? ꯐꯠꯇ ꯍꯥꯎꯗꯤ ꯈꯨꯜꯂ ꯆꯥꯎ ꯍꯥꯏꯕ꯭ꯔꯥ? ꯄꯪꯍꯥꯏꯗ ꯍꯥꯏꯕ ꯌꯥꯕ? ꯑꯗꯒꯤ ꯑꯩꯈꯣꯏꯁꯨ ꯗꯁꯕꯤꯟꯂꯕ? ꯐꯠꯇ ꯍꯥꯎꯗꯤ ꯍꯥꯏꯕ ꯃꯅꯤꯄꯨꯔꯗ ꯗꯁꯕꯤꯟꯂꯣ? ꯅꯣꯏ ꯈꯪꯉꯨꯍꯦ, ꯑꯩꯈꯣꯏꯁꯨ ꯀꯩꯅꯣꯅꯤꯅꯦ, ꯏꯟꯗꯤꯌꯥꯒꯤ ꯃꯤꯍꯨꯠ ꯈꯟꯕ ꯌꯥꯎꯔꯤꯕꯅꯤꯅꯦ꯫ ꯄꯥꯔꯂꯥꯃꯦꯟꯒꯤꯁꯨ ꯑꯩꯈꯣꯏ ꯈꯜꯂꯤ ꯊꯥꯗꯔꯒ, ꯑꯦꯁꯦꯝꯕ꯭ꯂꯤꯁꯨ ꯈꯜꯂꯤ, ꯄꯟꯆꯥꯌꯠꯀꯤ ꯂꯣꯀꯦꯜ ꯁꯦꯜꯐ ꯒꯣꯔꯃꯦꯟꯗꯣ, ꯊ꯭ꯔꯤ ꯇꯥꯌꯔ ꯁꯤꯁꯇꯦꯝꯅ ꯍꯥꯏꯔꯤꯗꯣ, ꯁꯤ ꯑꯩꯈꯣꯏꯅ ꯈꯜꯂꯒ ꯌꯥꯎꯔꯤꯕꯅꯤꯅꯦ꯫ ꯑꯩꯈꯣꯏꯁꯦ ꯚꯥꯔꯠꯀꯤ ꯁꯪꯕꯤꯙꯥꯟ ꯆꯠꯅꯔꯤꯕ, ꯏꯟꯗꯤꯌꯥꯟ ꯀꯟꯁꯇꯤꯇ꯭ꯌꯨꯁꯟ ꯆꯠꯅꯔꯤꯕ, ꯚꯥꯔꯠꯀꯤ ꯂꯣ ꯆꯠꯅꯔꯤꯕ, ꯑꯩꯈꯣꯏꯁꯤ ꯚꯥꯔꯠꯀꯤ ꯃꯆꯨ ꯑꯍꯨꯝꯒꯤ ꯐꯤꯔꯥꯟꯒꯤ ꯃꯈꯥꯗ ꯑꯩꯈꯣꯏ ꯂꯩꯔꯤꯕꯅꯦ꯫ ꯖꯅ ꯒꯅ ꯃꯅꯒꯔ, ꯑꯗ ꯕꯟꯗꯦ ꯃꯥꯇꯔꯝ ꯅꯦꯁꯅꯦꯜ ꯑꯦꯟꯊꯦꯝ ꯇꯧꯗꯅ ꯑꯩꯈꯣꯏ ꯂꯩꯖꯔꯤꯕꯅꯤꯅꯦ꯫ ꯑꯗꯨ ꯁꯤ ꯂꯩꯕ ꯑꯁꯤꯗ ꯑꯩꯈꯣꯏꯅ ꯅꯣꯏꯅ ꯑꯗꯨꯛ ꯌꯥꯝ ꯎꯁꯤꯠꯇꯕ ꯃꯤꯠꯌꯦꯡ ꯌꯦꯡꯕ, ꯑꯗꯨꯒ ꯂꯩꯉꯥꯛ ꯁꯦꯝꯃꯅꯤ, ꯑꯗꯨ ꯁꯦꯝꯃꯅꯤ ꯍꯥꯏꯅ ꯗꯤꯜꯂꯤꯗ ꯑꯦꯔꯣꯄ꯭ꯂꯦꯟ ꯇꯣꯡꯅ ꯄꯥꯏꯁꯤꯟꯈꯤꯕ, ꯁꯦꯝꯕꯗꯤ ꯑꯗꯨꯝ ꯌꯥꯔꯕ, ꯃꯣꯏꯅ ꯃꯁꯥꯅ ꯌꯥꯖꯔꯕ꯫ ꯄꯨꯝꯅꯃꯛꯁꯦ ꯑꯁꯤ ꯈꯪꯕꯤꯔꯣ, ꯑꯩꯅ ꯍꯥꯏꯖꯔꯤꯁꯤꯡꯁꯦ, ꯑꯩ ꯑꯦꯖ ꯑꯦ ꯖꯔꯅꯦꯂꯤꯁ ꯑꯩꯈꯣꯏꯅ ꯊꯦꯡꯅꯖꯔꯛꯄꯅꯤ꯫ ꯆꯍꯤ 46 ꯑꯩꯈꯣꯏꯃꯨꯛ ꯈꯕꯔꯒꯤ ꯊꯣꯡꯗ ꯑꯩꯈꯣꯏꯒꯤ ꯂꯝꯗ ꯇꯥꯖꯔꯛꯄꯁꯦ꯫ ꯑꯗꯨꯅ ꯚꯥꯔꯠ ꯁꯪꯕꯤꯙꯥꯟꯅ ꯄꯤꯔꯤꯕꯗꯨꯗꯤ ꯐꯖꯅ ꯄꯥꯡꯊꯣꯛꯄ ꯌꯥꯏ꯫ ꯑꯗꯨ ꯃꯣꯏ ꯄꯥꯡꯊꯣꯛꯄ ꯃꯣꯏꯗ ꯂꯩ ꯍꯥꯏꯖꯕꯅꯤ꯫ ꯑꯩꯅ ꯂꯥꯜꯂꯦ ꯍꯥꯏꯔꯒ ꯑꯩꯁꯨ ꯍꯥꯏꯕꯤꯌꯨ, ꯅꯪ ꯁꯤ ꯂꯥꯜꯂꯦ ꯈꯣꯠꯂꯦ ꯍꯥꯏꯕꯗꯣ꯫ ꯑꯗꯨ ꯃꯤꯌꯥꯝꯁꯨ ꯍꯥꯏꯁꯦꯕ꯫ ꯃꯤꯌꯥꯝꯁꯨ ꯇ꯭ꯔꯨ, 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 ꯃꯥꯒꯤ ꯃꯤꯅ ꯇ꯭ꯔꯨ, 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 ꯇ꯭ꯔꯨ ꯂꯩꯔꯒꯗꯤ ꯌꯥꯔꯔꯣꯏꯕ꯫ ꯍꯨꯏ ꯆꯥꯛ ꯊꯥꯗꯧꯅ ꯊꯝ ꯊꯥꯕꯒꯤ ꯐꯤꯕꯝꯗ ꯂꯩꯔꯒꯗꯤ ꯌꯥꯔꯔꯣꯏꯕ꯫ ꯑꯩꯈꯣꯏꯁꯦ ꯁꯤꯇꯤꯖꯟꯅꯦ, ꯏꯟꯗꯤꯌꯥ ꯁꯤꯇꯤꯖꯟꯅꯦꯕ꯫ ꯍ꯭ꯌꯨꯃꯦꯟ ꯔꯥꯏꯠ, ꯐꯟꯗꯥꯃꯦꯟꯇꯦꯜ ꯔꯥꯏꯠ, ꯃꯣꯏꯅ ꯂꯣꯏ ꯄꯤꯔꯤꯕ ꯃꯌꯥꯝꯗꯣ ꯑꯩꯈꯣꯏꯁꯨ ꯁꯔꯨꯛ ꯊꯨꯡꯉꯤꯅꯦꯕ꯫ ꯃꯨꯠꯇꯅ ꯊꯝꯃꯤꯁꯤ ꯀꯔꯤꯒꯤꯅꯣꯕ? ꯃꯨꯠꯇꯅ ꯊꯝꯕ ꯃꯇꯝꯗ ꯑꯩꯈꯣꯏ ꯑꯥꯏꯟ ꯈꯪꯕ ꯃꯌꯥꯝ, ꯑꯗꯨ ꯈꯪꯕ ꯃꯌꯥꯝ, ꯑꯗꯨ ꯈꯪꯕ ꯃꯌꯥꯝ, ꯑꯗꯨ ꯈꯪꯕ ꯃꯌꯥꯝ, ꯃꯔꯩꯕꯥꯛ ꯅꯤꯡꯕ ꯃꯌꯥꯝ ꯄꯨꯝꯅꯃꯛꯅ ꯉꯁꯤ ꯐꯥꯎꯕ ꯑꯩꯈꯣꯏ ꯇꯨꯃꯤꯟꯅ ꯂꯩꯕꯒꯤ ꯑꯃꯠꯇ ꯄꯨꯟꯁꯤꯟꯕ ꯉꯝꯗꯕ ꯀꯔꯤꯒꯤꯅꯣ? ꯆꯠꯍꯟꯒꯅꯤ ꯍꯥꯏ, ꯑꯃꯨꯛ ꯑꯗꯩ ꯑꯃꯨꯛ ꯇꯧꯔꯅꯤ ꯍꯥꯏ, ꯍꯥꯡꯗꯣꯛꯑꯅꯤ ꯍꯥꯏ, ꯑꯗꯨ ꯇꯧꯔꯅꯤ ꯍꯥꯏ꯫ ꯑꯩꯈꯣꯏ ꯁꯥꯟꯅꯕꯔ ꯑꯩꯈꯣꯏꯁꯨ? ꯑꯗꯨꯕꯨ ꯑꯩ ꯁꯨꯃꯥꯏꯅ ꯊꯝꯖꯒꯦ꯫ ꯑꯗꯨꯅ ꯑꯩꯈꯣꯏ ꯃꯁꯦꯟ ꯄꯨꯟꯁꯤꯟꯁꯤ, ꯑꯗꯨꯒ ꯑꯩꯈꯣꯏ ꯃꯁꯦꯟꯒꯤ ꯑꯄꯨꯟꯕ ꯈꯣꯜꯂꯥꯎ ꯑꯃꯠꯇ ꯑꯣꯏꯕ ꯃꯌꯥꯝ ꯄꯨꯝꯅꯃꯛꯇꯨꯅ ꯑꯩꯈꯣꯏ ꯁꯦꯟꯇꯔꯒꯤꯗ ꯑꯩꯈꯣꯏ ꯄꯤꯁꯤ꯫ ꯑꯁꯤꯕꯨ ꯈꯣꯜꯂꯥꯎꯗꯨꯅ ꯃꯣꯏ ꯈꯥꯡꯕ ꯉꯝꯃꯣꯏ, ꯑꯁꯦꯡꯕ ꯑꯆꯨꯝꯕ ꯍꯥꯏꯁꯦ ꯈꯥꯡꯕ ꯉꯝꯃꯣꯏꯕ꯫ ꯑꯗꯨꯅꯤ꯫ ꯑꯗꯨꯅ ꯉꯁꯥꯏꯒꯤ ꯀꯅꯥꯅ ꯇꯧꯔꯛꯏꯅꯣ, ꯂꯥꯟꯁꯦ ꯍꯧꯔꯤꯕ ꯀꯅꯥꯅꯣ ꯈꯪꯉ ꯄꯣꯠꯅꯤ꯫ ꯈꯪꯅ ꯈꯪꯅ ꯑꯗꯨꯝ ꯁꯥꯟꯅꯍꯟꯗꯅ ꯆꯍꯤ 2.5 ꯂꯩꯕꯁꯤꯕꯨ ꯀꯥꯔꯒꯤꯜ ꯋꯥꯔꯗꯨ ꯀꯌꯥꯝ ꯀꯨꯏꯅ ꯂꯣꯏꯁꯤꯟꯈꯤꯒꯦꯅꯦ? ꯃꯣꯏꯒꯤ ꯍꯟꯗꯛꯀꯤ ꯑꯩꯈꯣꯏꯒꯤ ꯑꯣꯄꯔꯦꯁꯟ ꯁꯤꯟꯗꯨꯔꯗꯨꯕꯨ ꯌꯦꯡꯉꯨꯅꯦ, ꯀꯌꯥꯝ ꯀꯨꯏ ꯇꯧꯈꯤꯒꯦꯕ? ꯀꯥꯔꯒꯤꯜ ꯊꯥ 4-3ꯗ ꯂꯣꯏꯁꯤꯟꯕ ꯅꯠꯇ꯭ꯔꯕ ꯀꯥꯔꯒꯤꯜ ꯋꯥꯔꯗꯨꯕꯣ? ꯄꯥꯀꯤꯁꯇꯥꯟꯒꯤ ꯇꯧꯕꯗꯣ ꯃꯥꯏ ꯄꯥꯛꯇ꯭ꯔꯕ? ꯃꯅꯤꯄꯨꯔ ꯆꯍꯤ 2.5 ꯆꯪꯍꯜꯂꯤ ꯀꯔꯤꯒꯤꯅꯣꯕ? ꯁꯤ ꯃꯣꯏꯅ ꯌꯦꯡꯉꯤ ꯃꯤꯠꯌꯦꯡꯁꯤ ꯀꯔꯤꯅꯣ ꯍꯥꯏꯕꯁꯦ ꯑꯩ ꯊꯝꯖꯒꯦ꯫